ꯆꯍꯤ 4 ꯇꯨꯝꯃꯒ ꯂꯩꯕ, ꯆꯍꯤ 4 ꯇꯨꯝꯃꯒ ꯂꯩꯕ ꯚꯥꯔꯇꯤꯌ ꯖꯅꯇꯥ ꯄꯥꯔꯇꯤꯒꯤ MLAꯁꯨ ꯑꯣꯏꯕ, ꯃꯃꯥꯡꯒꯤ ꯆꯤꯐ ꯃꯤꯅꯤꯁꯇꯔ ꯁ꯭ꯔꯤ XYZꯇꯨꯒꯁꯨ ꯌꯥꯅꯕ, ꯍꯧꯖꯤꯛ ꯍꯧꯖꯤꯛꯀꯤ ꯆꯤꯐ ꯃꯤꯅꯤꯁꯇꯔꯒꯤ ꯃꯇꯨꯡ ꯏꯜꯂꯒꯁꯨ ꯖꯤꯔꯤꯕꯥꯝ ꯆꯠꯈꯤꯕ, ꯑꯗꯨꯅ ꯆꯍꯤ 4 ꯇꯨꯝꯃꯒ ꯂꯩꯔꯨꯔꯕ, ꯀꯨꯝꯚꯀꯔꯅꯗꯤ ꯊꯥ 6 ꯈꯛ ꯇꯨꯝꯃꯤ ꯍꯥꯏꯅ ꯍꯥꯏꯅꯩ, ꯊꯥꯔꯒ ꯂꯥꯛꯏꯅꯦ꯫ ꯃꯔꯝꯗꯤ ꯎꯐꯨꯟ ꯌꯥꯝ ꯍꯧꯋꯦ, ꯀꯔꯤꯒꯤꯅꯣꯗꯤ ꯈꯪꯗꯦ, ꯁꯦꯝꯅꯅꯕꯗꯤ ꯑꯣꯏꯔꯝꯕ ꯌꯥꯏ꯫ ꯇꯧꯕꯇꯕꯨ 2022ꯗꯒꯤ ꯉꯁꯤ 2026 ꯍꯥꯏꯁꯦ ꯆꯍꯤ 4 ꯈꯔ ꯍꯦꯜꯂꯛꯄ꯭ꯔꯥ ꯍꯥꯏꯅ ꯈꯜꯂꯤ꯫ ꯆꯍꯤ 4 ꯈꯔ ꯍꯦꯜꯂꯛꯄꯁꯦ ꯀꯨꯝꯕꯤ ꯀꯦꯟꯗ꯭ꯔꯁꯦ ꯁꯨꯡ ꯍꯟꯅ ꯌꯦꯡꯗꯕꯤꯗ ꯏꯝꯐꯥꯜꯗ ꯁꯨꯝ ꯂꯩꯊꯣꯛꯈ꯭ꯔꯕꯗ, ꯂꯥꯁꯇ ꯚꯣꯠ ꯃꯌꯥ ꯌꯧꯔꯀꯥꯟꯗ ꯀꯨꯝꯕꯤ ꯀꯦꯟꯗ꯭ꯔꯁꯦ ꯇꯦꯇꯥ ꯇꯦꯇꯥ ꯄꯥꯎꯗꯔ ꯃꯁꯥꯗ ꯊꯥꯔꯤꯕ ꯑꯗꯨꯃꯥꯏꯅ ꯊꯥꯗꯧꯔꯤꯕꯅꯤ ꯍꯥꯏꯅ ꯍꯥꯏꯔꯀꯥꯟꯗ ꯄꯪꯊꯔꯒꯗꯤ ꯃꯗꯨ ꯀꯨꯝꯕꯤ ꯀꯦꯟꯗ꯭ꯔ ꯁꯣꯏꯔꯕꯅꯤꯀꯣ꯫ ꯀꯔꯤꯒꯤꯅꯣ ꯍꯥꯏꯗꯤ ꯃꯗꯨ ꯊꯣꯏꯅ ꯍꯥꯏꯔꯨꯗ꯭ꯔꯒꯁꯨ ꯌꯥꯕ꯭ꯔꯥ ꯈꯜꯂꯤ꯫ ꯀꯣꯡꯒ꯭ꯔꯦꯁ ꯄꯥꯔꯇꯤ ꯑꯁꯤ ꯃꯌꯥꯝꯅ ꯅꯨꯡꯁꯤꯕꯤꯔꯒ ꯏꯪ ꯁꯣꯛ 2024ꯒꯤ ꯂꯣꯛ ꯁꯚꯥ ꯏꯂꯦꯛꯁꯟꯗ ꯀꯨꯝꯕꯤ ꯀꯦꯟꯗ꯭ꯔꯅ ꯄꯤꯅꯈꯤꯕ ꯁꯣꯍꯖꯣꯛꯇꯣ ꯃꯗꯨ ꯀꯩꯗꯧꯉꯩꯗ ꯑꯩꯈꯣꯏꯅ ꯀꯥꯎꯗꯦ, ꯃꯅꯤꯄꯨꯔ ꯃꯤꯌꯥꯝꯅ ꯀꯥꯎꯗꯦ, ꯁ꯭ꯔꯤ ꯕꯤꯃꯣꯜꯅ ꯀꯥꯎꯗꯦ꯫ ꯑꯗꯨꯅ ꯅꯠꯇ꯭ꯔꯥ ꯑꯣꯖꯥ ꯕꯤꯃꯣꯜꯅ ꯀꯨꯝꯕꯤꯗ ꯇꯣꯏꯅ ꯂꯥꯛꯏꯁꯦ ꯀꯔꯤꯒꯤꯅꯣ? ꯀꯨꯝꯕꯤꯗ ꯃꯍꯥꯛꯀꯤ ꯊꯃꯣꯏ ꯂꯩꯕꯒꯤꯅꯤ꯫ ꯀꯨꯝꯕꯤꯁꯦ ꯃꯍꯥꯛꯀꯤ ꯑꯅꯤꯁꯨꯕ ꯌꯨꯝꯅꯤ ꯍꯥꯏꯅ ꯈꯟꯕꯒꯤ ꯅꯠꯇ꯭ꯔꯣ ꯀꯨꯝꯕꯤꯗ ꯂꯥꯛꯏꯁꯦ? ꯑꯣꯖꯥ ꯔꯣꯃꯦꯁꯄꯨ ꯅꯨꯡꯁꯤꯕ ꯍꯥꯏꯁꯦ ꯀꯨꯝꯕꯤꯒꯤ ꯄ꯭ꯔꯖꯥ ꯃꯤꯌꯥꯝ ꯅꯨꯡꯁꯤꯕ ꯅꯠꯇ꯭ꯔꯣ? ꯀꯨꯝꯕꯤꯗ ꯇꯣꯏꯅ ꯂꯥꯛꯄ ꯍꯥꯏꯁꯦ ꯀꯨꯝꯕꯤ ꯅꯨꯡꯁꯤꯕ ꯅꯠꯇ꯭ꯔꯣ? ꯁ꯭ꯔꯤ ꯂꯣꯀꯦꯟꯅ ꯀꯔꯤꯒꯤ ꯀꯨꯝꯕꯤꯗ ꯂꯥꯛꯏ? ꯀꯨꯝꯕꯤ ꯅꯨꯡꯁꯤꯕꯒꯤ ꯅꯠꯇ꯭ꯔꯥ? ꯁ꯭ꯔꯤ ꯂꯣꯀꯦꯁꯣꯔꯅ ꯂꯥꯛꯏꯕ, ꯁ꯭ꯔꯤ ꯗ꯭ꯋꯤꯖꯃꯅꯤꯅ ꯂꯥꯛꯏꯁꯦ ꯀꯔꯤꯒꯤꯅꯣ? ꯀꯨꯝꯕꯤ ꯅꯨꯡꯁꯤꯕ, ꯀꯨꯝꯕꯤꯒꯤ ꯄ꯭ꯔꯖꯥ ꯃꯤꯌꯥꯝꯁꯦ ꯑꯩꯒꯤ ꯄ꯭ꯔꯖꯥꯅꯤ ꯍꯥꯏꯅ ꯈꯟꯅ ꯂꯥꯛꯏꯕ ꯅꯠꯇ꯭ꯔꯥ, ꯏꯆꯤꯜ ꯏꯅꯥꯎꯁꯤꯡ? ꯑꯗꯨ ꯑꯣꯏꯔꯒꯗꯤ ꯑꯩꯈꯣꯏꯅ ꯉꯁꯤ ꯃꯥꯡꯗ ꯂꯦꯡꯁꯤꯟꯕꯤꯔꯤꯕ ꯁ꯭ꯔꯤ ꯔꯣꯃꯦꯁꯁꯦ ꯁꯣꯍꯖꯣꯛ ꯇꯧꯗꯅꯤꯡꯉꯥꯏ ꯃꯆꯥꯛꯁꯦ ꯀꯔꯤ ꯂꯩꯒꯦ? ꯑꯗꯨꯅꯤ ꯑꯩꯅ ꯐꯣꯡꯗꯣꯛꯆꯅꯤꯡꯕꯁꯦ꯫ ꯑꯩꯒꯤ MLAꯁꯨ ꯑꯣꯏꯕ, ꯃꯃꯥꯡꯒꯤ ꯆꯤꯐ ꯃꯤꯅꯤꯁꯇꯔ ꯁ꯭ꯔꯤ XYZꯇꯨꯒꯁꯨ ꯌꯥꯅꯕ, ꯍꯧꯖꯤꯛ ꯍꯧꯖꯤꯛꯀꯤ ꯆꯤꯐ ꯃꯤꯅꯤꯁꯇꯔꯒꯤ ꯃꯇꯨꯡ ꯏꯜꯂꯒꯁꯨ ꯖꯤꯔꯤꯕꯥꯝ ꯆꯠꯈꯤꯕ, ꯃꯥꯏ ꯅꯥꯟꯕ ꯃꯤꯁꯛꯇꯨꯗ ꯀꯨꯝꯕꯤꯁꯦ ꯁꯤꯟꯅꯔꯒꯗꯤ ꯈꯔ ꯅꯥꯟꯒꯗ꯭ꯔꯥ ꯍꯥꯏꯅ ꯁꯤꯟꯅꯔꯨꯕꯅꯦꯕ꯫ ꯂꯥꯁꯇ ꯅꯥꯟꯕꯗꯤ ꯂꯥꯏꯔꯗꯅ ꯀꯨꯝꯕꯤꯁꯦ ꯃꯅꯤꯡ ꯁꯨꯝ ꯍꯜꯂꯛꯄꯒꯤ ꯋꯥꯔꯤꯅꯤꯗ꯫ ꯃꯌꯥꯝꯒꯤ ꯑꯁꯥ ꯀꯥꯏꯕ꯭ꯔꯥ ꯀꯥꯏꯗꯕ꯭ꯔꯥ ꯈꯨꯝꯕꯤꯌꯨ꯫ ꯑꯁꯥ ꯀꯥꯏꯕ꯭ꯔꯥ ꯀꯥꯏꯗꯕ꯭ꯔꯥ ꯈꯨꯝꯕꯤꯌꯨ꯫ ꯑꯗꯨ ꯑꯣꯏꯔꯒꯗꯤ ꯃꯗꯨꯒꯤ ꯑꯁꯥ ꯀꯥꯏꯍꯟꯗꯅꯕꯒꯤꯗꯃꯛꯇ ꯑꯩꯈꯣꯏꯅ ꯀꯩꯗꯧꯕ ꯇꯥꯏ? ꯀꯨꯝꯕꯤ ꯀꯦꯟꯗ꯭ꯔꯁꯤꯕꯨ ꯑꯁꯦꯡꯕ ꯃꯁꯥꯒꯤ ꯊꯃꯣꯏꯗ, ꯃꯁꯥꯒꯤ ꯍꯛꯆꯥꯡꯗ ꯆꯦꯜꯂꯤꯕ ꯏꯁꯦ, ꯃꯁꯤꯗ ꯌꯥꯝꯃꯤꯕ ꯃꯃꯜꯁꯦ, ꯑꯁꯨꯝꯅ ꯃꯁꯥꯒꯤ ꯀꯦꯟꯗ꯭ꯔꯁꯦ ꯃꯃꯜ ꯌꯥꯝꯃꯤ ꯍꯥꯏꯅ ꯂꯧꯕ ꯃꯤꯁꯛ ꯑꯗꯨꯗ ꯑꯩꯈꯣꯏ ꯇꯧꯒꯗꯕꯅꯦꯕ꯫ ꯃꯗꯨꯒꯤ ꯃꯤꯁꯛꯇꯨ ꯀꯅꯥꯅꯣ? ꯁ꯭ꯔꯤ ꯗꯣꯛꯇꯔ ꯔꯣꯃꯦꯁꯁꯤꯅꯦꯕ꯫ ꯃꯗꯨꯒꯤ ꯄꯥꯔꯇꯤꯗꯣ ꯀꯔꯝꯕ ꯄꯥꯔꯇꯤꯅꯣ? ꯀꯣꯡꯒ꯭ꯔꯦꯁ ꯄꯥꯔꯇꯤꯅꯦꯕ꯫ ꯑꯗꯨꯅ ꯆꯍꯤ 4 ꯇꯨꯝꯃꯒ ꯂꯩꯔꯨꯔꯕ, ꯀꯨꯝꯚꯀꯔꯅꯗꯤ ꯊꯥ 6 ꯈꯛ ꯇꯨꯝꯃꯤ ꯍꯥꯏꯅ ꯍꯥꯏꯅꯩ꯫ ꯃꯌꯥꯝꯅ ꯍꯥꯏꯅꯕꯗꯤ ꯑꯩꯈꯣꯏ ꯂꯥꯏꯔꯤꯛꯇꯁꯨ ꯇꯝꯃꯤ꯫ ꯆꯨꯝꯃꯤꯀꯣ, ꯑꯍꯜ ꯂꯃꯟꯁꯤꯡ? ꯀꯨꯝꯚꯀꯔꯅ ꯍꯥꯏꯅ ꯌꯥꯎꯔꯤꯁꯦ ꯊꯥ 6 ꯇꯨꯝꯃꯤ ꯍꯥꯏ꯫ ꯀꯨꯝꯕꯤ ꯀꯦꯟꯗ꯭ꯔꯒꯤ MLAꯗꯤ ꯆꯍꯤ 4ꯒ ꯈꯔ ꯍꯦꯟꯅ ꯇꯨꯝꯃꯨꯔꯦ꯫ ꯍꯧꯖꯤꯛ ꯍꯧꯗꯣꯛꯑꯒꯁꯨ ꯍꯧꯒꯠꯇ꯭ꯔꯤ꯫ ꯀꯌꯥꯝ ꯀꯨꯏꯅ ꯍꯧꯗꯣꯛꯈꯤꯗꯧꯔꯤ? ꯂꯥꯛꯀꯗꯧꯔꯤꯕ 2027ꯒꯤ ꯏꯂꯦꯛꯁꯟꯁꯤꯗ ꯆꯥꯟꯁ ꯄꯤꯗꯧꯔꯤꯕ꯭ꯔꯥ ꯑꯃꯨꯛꯀ? ꯍꯥꯏꯔꯛꯀꯅꯤ ꯍꯧꯖꯤꯛꯇꯤ ꯅꯨꯡꯁꯤꯅꯅꯕꯒꯤꯗꯃꯛꯇ ꯁꯤꯝꯄꯦꯊꯤ ꯇꯥꯜꯂꯛꯀꯅꯤ꯫ ꯀꯔꯤ ꯍꯥꯏꯅ ꯇꯥꯜꯂꯛꯀꯅꯤ? ꯃꯗꯨꯗꯤ ꯑꯩ ꯃꯃꯥꯡꯗ ꯇꯔꯝ ꯑꯃ ꯇꯧꯒꯦ ꯈꯜꯂꯦ, ꯑꯗꯨꯕꯨ ꯏꯔꯥꯡꯅ ꯀꯔꯤꯅ ꯑꯩ ꯇꯧꯕ ꯉꯝꯈꯤꯗ꯭ꯔꯦ ꯍꯥꯏꯔꯛꯇꯣꯏꯅꯤꯀꯣ꯫ ꯍꯟꯗꯛ ꯑꯃꯨꯛꯇꯪꯒ ꯆꯥꯟꯁ ꯄꯤꯕꯤꯌꯨ, ꯑꯩ ꯀꯨꯝꯕꯤ ꯀꯦꯟꯗ꯭ꯔꯁꯦ ꯂꯪꯍꯟꯒꯦ ꯍꯥꯏꯅ ꯁꯣꯏꯗꯅꯃꯛ ꯍꯦꯛ ꯍꯥꯏꯔꯛꯇ꯭ꯔꯕ, ꯑꯩꯒꯤ ꯌꯨꯝꯗ ꯂꯥꯛꯑꯒ ꯃꯌꯥꯝ ꯑꯩꯉꯣꯟꯗ ꯆꯩꯕ, ꯐꯨꯕ, ꯉꯥꯡꯕ ꯇꯧꯕꯤꯌꯨ, ꯌꯥꯏ, ꯀꯥꯏꯗꯦ꯫ ꯍꯧꯖꯤꯛ ꯍꯥꯏꯕ ꯍꯧꯔꯝꯃꯅꯤ ꯃꯍꯥꯛꯀꯤ ꯋꯥꯀꯔꯁꯤꯡ, MLA ꯃꯁꯥꯃꯛꯅ ꯍꯥꯏꯔꯝꯒꯅꯤ, "ꯑꯩ ꯊꯕꯛ ꯇꯧꯕ ꯉꯝꯍꯧꯗ꯭ꯔꯦ, ꯑꯩꯅ ꯉꯝꯗ꯭ꯔꯤꯁꯦ ꯑꯩꯅ ꯇꯧꯅꯤꯡꯗꯕꯒꯤ ꯅꯠꯇꯦ, ꯏꯔꯥꯡ ꯂꯩꯕꯅ ꯃꯔꯝ ꯑꯣꯏꯔꯒ ꯉꯝꯍꯧꯗꯕꯅꯤ" ꯍꯥꯏꯅ ꯁꯣꯏꯗꯅ ꯍꯥꯏꯔꯝꯒꯅꯤ꯫ ꯍꯧꯖꯤꯛꯇꯤ ꯄꯣꯄꯨꯂꯔ ꯒꯣꯚꯔꯟꯃꯦꯟꯠ ꯂꯥꯛꯑꯦ, ꯑꯅꯧꯕ ꯒꯣꯚꯔꯟꯃꯦꯟꯠ ꯂꯥꯛꯑꯦ, ꯁ꯭ꯔꯤ ꯈꯦꯝꯆꯥꯟꯒꯤ ꯃꯇꯝꯒꯤ ꯒꯣꯚꯔꯟꯃꯦꯟꯠ ꯂꯥꯛꯑꯦ, ꯀꯨꯝꯕꯤ ꯀꯦꯟꯗ꯭ꯔ ꯁꯨꯡꯁꯣꯏ ꯁꯣꯏꯗꯅ ꯁꯦꯝꯃꯅꯤ, ꯆꯥꯟꯁ ꯑꯃꯨꯛꯇꯪꯒ ꯄꯤꯌꯨ ꯍꯥꯏꯅ ꯍꯥꯏꯔꯝꯒꯅꯤ꯫ ꯆꯍꯤ 4 ꯍꯦꯟꯅ ꯇꯨꯝꯃꯨꯔꯒ ꯂꯩꯔꯨꯔꯕ MLA ꯃꯃꯥꯏ ꯅꯥꯟꯕꯗꯣ, ꯃꯗꯨꯗꯒꯤ ꯃꯗꯨꯒꯤ ꯑꯄꯪ ꯂꯥꯡꯗ ꯊꯥꯖꯔꯒ ꯃꯌꯥꯝꯁꯦ ꯊꯨꯔꯕ, ꯃꯗꯨꯗꯤ ꯀꯨꯝꯕꯤ ꯄꯨꯡꯂꯨꯞ ꯂꯨꯞꯄꯦ꯫ ꯗꯣꯛꯇꯔ ꯔꯣꯃꯦꯁꯇ ꯀꯔꯤ ꯋꯥꯠꯀꯦ? ꯄ꯭ꯔꯣꯐꯦꯁꯔꯅꯤ꯫ ꯀꯔꯝꯕ ꯄ꯭ꯔꯣꯐꯦꯁꯔꯅꯣ? ꯏꯔꯥꯏ ꯂꯥꯏꯕ ꯄ꯭ꯔꯣꯐꯦꯁꯔ ꯅꯠꯇꯦ꯫ JNUꯗ, ꯖꯋꯥꯍꯔꯂꯥꯜ ꯅꯦꯍꯔꯨ ꯌꯨꯅꯤꯚꯔꯁꯤꯇꯤ, ꯏꯟꯗꯤꯌꯥꯒꯤ ꯃꯤꯌꯥꯝꯅ ꯇꯝꯒꯦ ꯍꯥꯏꯕꯗ ꯇꯝꯕ ꯐꯪꯗꯕ ꯌꯨꯅꯤꯚꯔꯁꯤꯇꯤ ꯑꯃꯒꯤ ꯄ꯭ꯔꯣꯐꯦꯁꯔꯅꯤ꯫ ꯑꯔꯥꯏꯕ ꯃꯤꯔꯅꯦ? ꯇꯣꯂꯣꯞ ꯌꯥꯝ ꯆꯥꯔꯝꯒꯅꯤ, ꯀꯌꯥ ꯆꯥꯕꯅꯣꯗꯤ ꯈꯪꯗꯦ, ꯂꯥꯈ ꯈꯔꯗꯤ ꯆꯥꯔꯝꯒꯗꯕ ꯃꯥꯜꯂꯤ꯫ ꯃꯥꯒꯤ ꯅꯨꯡꯉꯥꯏꯔꯕ, ꯀꯝꯐꯣꯔꯇꯦꯕꯜ ꯑꯣꯏꯕ, ꯃꯁꯥꯒꯤ ꯍꯤꯡꯕꯗ ꯂꯦꯝ ꯄꯥꯅ ꯀꯣꯟꯅꯔꯒꯗꯕ ꯃꯤꯁꯛ ꯑꯗꯣ, ꯃꯥꯒꯤ ꯅꯨꯡꯉꯥꯏꯕ ꯀꯝꯐꯔꯠ ꯖꯣꯟ ꯑꯗꯣ ꯊꯥꯗꯣꯛꯑꯝꯃꯒ ꯑꯁꯨꯛꯀꯤ ꯃꯇꯤꯛ ꯑꯔꯥꯏꯕ ꯑꯣꯏꯗꯕ ꯏꯂꯦꯛꯇꯣꯔꯦꯜ ꯄꯣꯂꯤꯇꯤꯛꯁꯇ ꯈꯣꯡꯗꯥꯔꯤꯁꯤ ꯀꯔꯤꯒꯤꯅꯣ? ꯑꯩꯈꯣꯏ ꯋꯥꯍꯪ ꯍꯪꯐꯝ ꯊꯣꯛꯇꯕ꯭ꯔꯥ, ꯏꯃꯥꯁꯤꯡ? JNUꯒꯤ ꯄ꯭ꯔꯣꯐꯦꯁꯔ, ꯂꯥꯏꯔꯤꯛ ꯂꯥꯏꯁꯨ ꯃꯇꯤꯛ ꯆꯥꯅ ꯍꯩꯔꯕ ꯁ꯭ꯔꯤ ꯔꯣꯃꯦꯁꯅ ꯀꯨꯝꯕꯤ ꯀꯦꯟꯗ꯭ꯔꯁꯤꯗ ꯗꯦꯜꯂꯤꯗꯒꯤ ꯃꯍꯥꯛꯀꯤ ꯊꯕꯛ ꯅꯨꯡꯉꯥꯏꯅ JNUꯗ ꯄ꯭ꯔꯣꯐꯦꯁꯔ, ꯏꯖꯠ ꯂꯩꯕ ꯄ꯭ꯔꯣꯐꯦꯁꯔ ꯑꯃ ꯑꯣꯏꯅ, ꯑꯣꯖꯥ ꯑꯃ ꯑꯣꯏꯅ ꯑꯣꯏꯔꯨꯔꯒ, ꯑꯣꯏꯔꯕ ꯐꯥꯎꯕꯗ ꯃꯁꯤ ꯑꯩꯒꯤ ꯀꯦꯟꯗ꯭ꯔ, ꯑꯩꯒꯤ ꯈꯨꯡꯒꯪ, ꯑꯩꯒꯤ ꯖꯒꯥꯁꯤ ꯀꯟꯗꯕ ꯌꯥꯗꯦ ꯍꯥꯏꯅ ꯆꯣꯡꯊꯣꯔꯛꯏꯕꯁꯦ ꯑꯩꯈꯣꯏ ꯇꯣꯏꯅ ꯋꯥꯍꯪ ꯍꯪꯐꯝ ꯊꯣꯛꯄꯅꯤ꯫ ꯁ꯭ꯔꯤ ꯔꯣꯃꯦꯁꯇꯤ ꯊꯤꯀꯥꯗꯥꯔ ꯅꯠꯇꯦ, ꯊꯤꯀꯥꯗꯥꯔꯣ ꯏꯃꯥ ꯏꯕꯦꯟꯁꯤꯡ? ꯁ꯭ꯔꯤ ꯔꯣꯃꯦꯁꯇꯤ JCB ꯂꯣꯏꯕ ꯃꯤꯁꯨ ꯅꯠꯇꯦꯅ꯫ ꯁ꯭ꯔꯤ ꯔꯣꯃꯦꯁꯄꯨ ꯇꯥꯇꯥ ꯂꯣꯏꯕ ꯃꯤꯔꯣ? JCB ꯗ꯭ꯔꯥꯏꯚꯔꯔꯣ? ꯅꯠꯇꯦꯅ꯫ ꯁ꯭ꯔꯤ ꯔꯣꯃꯦꯁꯇꯤ ꯃꯃꯥꯏꯗ ꯄꯥꯎꯗꯔ ꯊꯥꯕꯁꯨ ꯍꯩꯇꯦ꯫ ꯁ꯭ꯔꯤ ꯔꯣꯃꯦꯁꯁꯤ ꯀꯦꯔꯒ ꯃꯆꯤꯟ ꯊꯤꯕ ꯉꯥꯡꯕꯁꯨ ꯍꯩꯇꯦ, ꯃꯔꯝꯗꯤ ꯑꯣꯖꯥꯗꯤ ꯃꯆꯤꯟ ꯊꯤꯗꯕꯅꯦ꯫ ꯌꯥꯅꯤꯡꯉꯤꯀꯣ ꯃꯌꯥꯝ? ꯑꯣꯖꯥ ꯍꯥꯏꯕꯁꯤ ꯆꯤꯟ ꯊꯤꯗꯕꯅꯦ꯫ ꯑꯣꯖꯥ ꯍꯥꯏꯕ ꯁꯤꯟꯐꯝꯁꯦ ꯆꯤꯟ ꯊꯤꯕ ꯌꯥꯕ ꯁꯤꯟꯐꯝ ꯅꯠꯇꯦ꯫ ꯑꯩꯒꯤ ꯅꯨꯡꯁꯤꯖꯔꯕ ꯏꯌꯥꯝꯕ ꯄꯥꯔꯤ ꯂꯩꯔꯤ, ꯃꯍꯥꯛꯁꯨ ꯑꯣꯖꯥꯅꯤꯗꯅ, ꯁ꯭ꯔꯤ ꯔꯣꯃꯦꯁꯀꯤ ꯃꯅꯥꯎ ꯅꯨꯄꯥꯁꯦ꯫ ꯑꯣꯖꯥ ꯑꯣꯏꯕꯗ ꯆꯤꯟ ꯊꯤꯔꯒ ꯑꯣꯏꯕ ꯌꯥꯕ꯭ꯔꯥ? ꯑꯝꯇ ꯍꯪꯕꯤꯌꯨꯅꯦ꯫ ꯉꯁꯤ ꯃꯥꯡꯗ ꯂꯦꯡꯁꯤꯟꯕꯤꯔꯤꯕ ꯏꯃꯥ ꯏꯕꯦꯟꯁꯤꯡ, ꯑꯩꯒꯤ ꯏꯅꯥꯎꯁꯤꯡ, ꯑꯍꯜ ꯂꯃꯟꯁꯤꯡ ꯃꯔꯛꯁꯤꯗ ꯑꯣꯖꯥ ꯑꯣꯏꯕ ꯃꯌꯥꯝ ꯌꯥꯎꯔꯝꯒꯅꯤ꯫ ꯆꯤꯟ ꯊꯤꯔꯒ ꯑꯣꯖꯥ ꯑꯣꯏꯕ ꯌꯥꯕ꯭ꯔꯥꯅꯦ? ꯌꯥꯗꯦꯀꯣ꯫ ꯃꯥꯗꯤ ꯊꯤꯀꯥꯗꯥꯔꯁꯨ ꯅꯠꯇꯦ, ꯌꯥꯝꯅ ꯁꯦꯟꯖꯥꯎ ꯄꯥꯏꯕ ꯀꯔꯣꯔꯄꯇꯤꯁꯨ ꯅꯠꯇꯦ, JCB ꯂꯣꯏꯕ ꯃꯤꯁꯨ ꯅꯠꯇꯦ, ꯏꯂꯦꯛꯁꯟꯒꯤ ꯃꯤꯡꯗ ꯃꯤꯒꯤ ꯈꯣꯡꯕꯥꯟ ꯂꯨꯄꯥꯟ ꯀꯣꯠꯇꯅ ꯈꯣꯠꯇꯅ ꯇꯧꯔꯒ ꯂꯩꯕ ꯃꯤꯁꯨ ꯅꯠꯇꯦ꯫ ꯑꯣꯖꯥ ꯑꯣꯏꯔꯒ ꯁꯥꯇ꯭ꯔ ꯃꯌꯥꯝ ꯑꯃ ꯃꯅꯤꯄꯨꯔꯒꯤ ꯀꯥꯆꯤꯟ ꯀꯣꯌꯥꯗꯒꯤ, ꯏꯟꯗꯤꯌꯥꯒꯤ ꯀꯥꯆꯤꯟ ꯀꯣꯌꯥꯗꯒꯤ, ꯑꯇꯣꯞꯄ ꯀꯟꯇ꯭ꯔꯤꯗꯒꯤ ꯂꯥꯛꯑꯒ ꯇꯝꯃꯤꯕ ꯌꯨꯅꯤꯚꯔꯁꯤꯇꯤꯗ ꯇꯥꯛꯑꯒ ꯂꯩꯖꯕꯅꯦꯕ꯫ ꯅꯤꯡꯇꯝꯅ ꯃꯥꯒꯤ ꯍꯤꯡꯅꯅꯕꯒꯤꯗꯃꯛꯇ ꯄꯩꯁꯥ ꯋꯥꯠꯇꯦ꯫ ꯋꯥꯠꯄ꯭ꯔꯅꯦ? ꯋꯥꯠꯇꯦꯀꯣ꯫ ꯃꯁꯥꯒꯤ ꯅꯨꯡꯉꯥꯏꯅ ꯁꯥꯟꯇꯤ ꯂꯩꯕ ꯄꯨꯟꯁꯤ ꯑꯃ ꯍꯤꯡꯅꯅꯕꯒꯤꯗꯃꯛꯇ ꯃꯉꯣꯟꯗ ꯑꯋꯥꯠꯄ ꯂꯩꯇꯦꯕ꯫ ꯑꯗꯨꯕꯨ ꯃꯗꯨ ꯃꯌꯥꯝꯗ ꯇꯨꯡꯑꯣꯏꯅꯔꯝꯃꯒ ꯀꯨꯝꯕꯤ ꯀꯦꯟꯗ꯭ꯔ ꯍꯥꯏꯔꯤꯕ ꯃꯐꯝ ꯑꯁꯤꯗ ꯑꯩꯒꯤ ꯄꯣꯛꯅꯐꯝꯅꯤ, ꯑꯩꯒꯤ ꯄꯣꯛꯅꯐꯝꯗꯤ ꯉꯁꯤꯗꯤ ꯂꯩꯈꯥ ꯇꯥꯔꯦ, ꯂꯩꯈꯥ ꯇꯥꯕꯁꯦ ꯍꯦꯟꯖꯟꯗ꯭ꯔꯤꯉꯩꯗ ꯑꯩ ꯃꯁꯤ ꯊꯣꯔꯛꯑꯒ ꯏꯂꯦꯛꯁꯟꯁꯦ ꯊꯦꯡꯒꯥꯏꯅꯔꯒ ꯃꯤꯌꯥꯝꯒꯤ ꯁꯦꯕꯥ ꯇꯧꯗꯕ ꯌꯥꯗꯦ, ꯑꯩꯒꯤ ꯅꯨꯡꯉꯥꯏꯕ ꯃꯌꯥꯝ ꯑꯃ ꯊꯥꯗꯣꯛꯑꯝꯃꯒ ꯑꯁꯨꯛꯀꯤ ꯃꯇꯤꯛ ꯌꯥꯝꯅ ꯀꯣꯝꯄ꯭ꯂꯦꯛꯁ ꯑꯣꯏꯕ, ꯌꯥꯝꯅ ꯑꯋꯥꯕ ꯃꯐꯝꯒꯤ ꯁꯤꯟꯐꯝꯅꯤ ꯄꯣꯂꯤꯇꯤꯛꯁ ꯍꯥꯏꯕꯁꯦ, ꯏꯆꯤꯜ ꯏꯅꯥꯎꯁꯤꯡ꯫ ꯃꯁꯤꯗ ꯆꯣꯡꯊꯔꯛꯏꯁꯦ ꯀꯔꯤꯒꯤꯅꯣ? ꯑꯩꯈꯣꯏ ꯃꯌꯥꯝꯁꯦ ꯀꯟꯃꯤꯟꯅꯗ ꯌꯥꯗꯦ ꯍꯥꯏꯕꯒꯤ ꯅꯠꯇ꯭ꯔꯣ? ꯃꯊꯟꯗꯒꯤ ꯁꯨꯕꯤꯙꯥꯒꯤꯗꯤ ꯑꯣꯏꯔꯝꯃꯣꯏꯅ꯫ ꯀꯨꯝꯕꯤ ꯀꯦꯟꯗ꯭ꯔꯁꯦ ꯁꯦꯝꯅꯅꯕꯒꯤꯗꯃꯛꯇ ꯅꯠꯇ꯭ꯔꯣ? ꯏꯂꯦꯛꯁꯟꯒꯤ ꯅꯨꯃꯤꯠꯇꯨꯗ ꯅꯝꯐꯝ ꯊꯣꯛꯄ ꯀꯤꯠ ꯀꯤꯠ ꯅꯝꯈ꯭ꯔ ꯂꯣꯏꯔꯦ꯫ ꯀꯅꯥꯗ? ꯑꯣꯖꯥ ꯔꯣꯃꯦꯁꯇ꯫ ꯑꯩꯈꯣꯏꯔꯣꯝꯗꯗꯤ ꯁꯨꯃꯥꯏꯅ ꯍꯥꯏ, ꯃꯣꯏꯅ ꯌꯦꯜꯂꯛꯑꯦ, ꯇꯉꯥꯏ ꯐꯗꯅ ꯂꯧꯗ ꯌꯥꯗ꯭ꯔꯦ, ꯂꯧꯔꯨꯗ꯭ꯔꯒ ꯅꯨꯡꯉꯥꯏꯇ꯭ꯔꯦ, ꯄꯥꯞ ꯄꯨꯅꯤ ꯍꯥꯏꯔꯒꯅ ꯂꯧꯊꯣꯛꯄꯤꯔꯣ꯫ ꯇꯉꯥꯏ ꯐꯗꯅ ꯂꯧꯗ ꯌꯥꯗ꯭ꯔꯒꯗꯤ, ꯃꯌꯥꯝ ꯋꯥꯕ ꯃꯇꯝꯁꯤꯗ ꯅꯠꯇ꯭ꯔꯥ? ꯑꯩꯈꯣꯏꯒꯤ ꯆꯍꯤ 4-5 ꯃꯣꯏꯅ ꯆꯥꯊꯣꯛꯈꯤꯕ ꯃꯌꯥꯝꯗꯣ ꯌꯦꯜꯂꯛꯑꯒꯗꯤ ꯂꯧ ꯇꯥꯕꯅꯤ, ꯀꯔꯤ ꯎꯄꯥꯏ ꯂꯩ? ꯈ꯭ꯋꯥꯏ ꯐꯕꯗꯤ ꯂꯧꯗ꯭ꯔꯒꯕꯨꯗꯤ ꯐꯩ꯫ ꯑꯗꯨꯕꯨ ꯂꯧꯅꯤꯡꯗꯕ ꯍꯥꯏꯕꯗꯤ ꯂꯩꯇꯦꯗꯅ, ꯏꯇꯩꯃ, ꯅꯠꯇ꯭ꯔꯥ? ꯄꯤꯔꯛꯑꯗꯤ ꯌꯥꯝ ꯂꯧꯅꯤꯡꯕꯅꯦꯕ꯫ ꯂꯧꯊꯣꯛꯑꯣꯕ, ꯃꯔꯝꯗꯤ ꯆꯍꯤ 4 ꯍꯦꯟꯅ ꯑꯩꯈꯣꯏꯒꯤ ꯄꯩꯁꯥ ꯂꯣꯏ ꯆꯥꯊꯣꯛꯄꯤꯈ꯭ꯔꯕꯅꯦꯕ꯫ ꯂꯧꯊꯣꯛꯑꯣꯕꯀꯣ, ꯂꯧꯗ ꯌꯥꯗ꯭ꯔꯦ ꯍꯥꯏꯗꯤ ꯂꯧꯔꯣꯕ꯫ ꯂꯥꯁꯇ ꯂꯧꯔ ꯃꯇꯨꯡꯗꯅꯦ, ꯍꯣ ꯍꯣ, ꯊꯥꯗꯅꯤ ꯊꯥꯗꯅꯤꯗꯤ ꯍꯥꯏꯔꯦꯗꯅ, ꯄꯣꯂꯤꯡ ꯁ꯭ꯇꯦꯁꯟ ꯃꯅꯨꯡꯗ ꯑꯩꯅ ꯑꯄꯥꯝꯕ ꯗꯣꯛꯇꯔ ꯔꯣꯃꯦꯁꯇꯣ ꯈꯨꯕꯥꯛꯇꯣ ꯀꯤꯠ ꯅꯝꯃꯝꯃꯒ ꯂꯣꯏꯔꯦ, ꯋꯥꯔꯤ ꯂꯣꯏꯔꯦ꯫ ꯑꯁꯦꯡꯕꯅꯤꯀꯣ ꯑꯩꯅ ꯍꯥꯏꯔꯤꯁꯦ꯫ ꯑꯗꯨꯅ ꯃꯌꯥꯝ ꯍꯦꯟꯅ ꯀꯟꯅ ꯍꯣꯠꯅꯃꯤꯟꯅꯁꯤ꯫ ꯑꯩꯍꯥꯛꯁꯨ ꯉꯁꯤ ꯂꯥꯛꯆꯔꯤ, ꯑꯩꯒꯤ ꯂꯤꯗꯔꯁꯤꯡꯒꯤ ꯃꯇꯨꯡ ꯏꯜꯂꯒ ꯂꯥꯛꯆꯔꯤ꯫ ꯃꯇꯨꯡ ꯇꯥꯔꯛꯄꯗꯁꯨ ꯗꯔꯀꯥꯔ ꯂꯩꯕꯩ ꯃꯇꯨꯡ ꯏꯟꯅ ꯑꯩꯈꯣꯏ ꯂꯥꯛꯀꯦ꯫ ꯀꯣꯡꯒ꯭ꯔꯦꯁ ꯄꯥꯔꯇꯤꯒꯤ ꯑꯩꯈꯣꯏꯒꯤ ꯅꯨꯡꯁꯤꯖꯔꯕ ꯏꯆꯤꯜ ꯏꯅꯥꯎꯁꯤꯡꯗꯤ ꯏꯂꯦꯛꯁꯟꯒꯤ ꯃꯤꯡꯗ ꯑꯩꯈꯣꯏꯗꯤ ꯍꯤꯡꯁꯥ ꯇꯧꯒꯨꯝꯁꯤ꯫ ꯏꯂꯦꯛꯁꯟꯒꯤ ꯃꯤꯡꯗ ꯑꯩꯈꯣꯏꯗꯤ ꯆꯤꯟ ꯊꯤꯔꯒ ꯃꯈꯣꯏꯒꯨꯝꯅ ꯇꯧꯒꯨꯝꯁꯤ꯫ ꯏꯂꯦꯛꯁꯟꯒꯤ ꯃꯤꯡꯗ ꯑꯩꯈꯣꯏꯗꯤ ꯆꯥꯛꯆꯥ ꯍꯩꯖꯥꯟꯅꯕ, ꯌꯨ ꯄꯤꯊꯛꯄ, ꯒꯨꯂꯤ ꯄꯤꯖꯕ, ꯐꯣꯔ ꯄꯤꯖꯕ ꯇꯧꯕꯗꯣ ꯃꯣꯏꯅ ꯇꯧꯖꯁꯅꯨ, ꯑꯩꯈꯣꯏꯗꯤ ꯇꯧꯒꯨꯝꯁꯤ꯫ ꯀꯔꯤꯒꯤꯅꯣ? ꯑꯩꯈꯣꯏꯗꯤ ꯈꯨꯟꯅꯥꯏ ꯁꯦꯝꯁꯦ, ꯀꯨꯝꯕꯤ ꯁꯦꯝꯁꯦꯅ ꯊꯣꯔꯛꯏ ꯅꯠꯇ꯭ꯔꯣ? ꯑꯗꯨꯒ ꯃꯈꯣꯏꯅ ꯇꯧꯔꯤꯕ ꯐꯠꯇꯕꯒꯤ ꯃꯇꯨꯡ ꯑꯩꯈꯣꯏꯗꯤ ꯏꯟꯒꯨꯝꯁꯤ꯫ ꯑꯩꯈꯣꯏꯒꯤꯗꯤ ꯆꯨꯝꯅ ꯇꯧꯁꯤ꯫ ꯀꯔꯤꯒꯤ ꯆꯨꯝꯅ ꯇꯧꯗꯧꯔꯤꯅꯣ ꯍꯥꯏꯔꯒꯗꯤ ꯁ꯭ꯔꯤ ꯔꯥꯍꯨꯜ ꯒꯥꯟꯙꯤꯅ ꯄꯥꯝꯕꯁꯦ, ꯃꯥꯅ ꯍꯥꯏꯈꯤꯕ ꯂꯩ, "नफरत की बाजार में मोहब्बत का दुकान खोल रहा हूँ" ꯍꯥꯏꯕꯅꯤ꯫ ꯍꯥꯏꯕꯗꯤ ꯌꯦꯛꯅꯕꯅ ꯄꯤꯛ ꯊꯜꯂꯕ ꯀꯩꯊꯦꯜꯁꯤꯗ ꯅꯨꯡꯁꯤꯕꯒꯤ ꯄꯣꯠꯐꯝ ꯐꯝꯕ ꯂꯥꯛꯄꯅꯤ ꯑꯩꯗꯤ ꯍꯥꯏꯅ꯫ ꯉꯁꯤ ꯀꯨꯝꯕꯤ ꯀꯦꯟꯗ꯭ꯔꯁꯤꯗ ꯀꯣꯡꯒ꯭ꯔꯦꯁꯀꯤ ꯅꯨꯡꯁꯤꯖꯕ ꯏꯆꯤꯜ ꯏꯅꯥꯎꯁꯤꯡ, ꯑꯣꯖꯥ ꯔꯣꯃꯦꯁꯄꯨ ꯅꯨꯡꯁꯤꯖꯕ ꯏꯆꯤꯜ ꯏꯅꯥꯎꯁꯤꯡ ꯃꯌꯥꯝꯁꯤꯅ ꯅꯨꯡꯁꯤꯕꯒꯤ ꯀꯩꯊꯦꯜ, ꯅꯨꯡꯁꯤꯕꯒꯤ ꯄꯣꯠꯐꯝ ꯑꯩꯈꯣꯏ ꯐꯝꯁꯦ꯫ ꯌꯦꯛꯅꯕꯒꯤ ꯃꯔꯨ ꯑꯩꯈꯣꯏꯗꯤ ꯍꯨꯟꯒꯨꯝꯁꯤ꯫ ꯃꯣꯏꯅ ꯐꯠꯇꯕ ꯇꯧꯁꯅꯨ, ꯑꯩꯈꯣꯏꯒꯤ ꯑꯐꯕ ꯃꯌꯥꯝꯗꯨꯅ ꯃꯣꯏꯒꯤ ꯐꯠꯇꯕꯗꯣ ꯎꯠ ꯋꯥꯏꯅ ꯈꯨꯝꯖꯤꯜꯂꯒ ꯀꯨꯝꯕꯤ ꯀꯦꯟꯗ꯭ꯔꯁꯦ ꯑꯐꯕ, ꯆꯥꯎꯈꯠꯄ, ꯅꯤꯁꯥ ꯄꯁꯥꯗꯒꯤ ꯂꯥꯞꯊꯣꯛꯄ, ꯐꯠꯇꯕꯗꯒꯤ ꯂꯥꯞꯊꯣꯛꯄ, ꯍꯨꯔꯥꯟ ꯆꯤꯟꯊꯤꯗꯒꯤ ꯂꯥꯞꯊꯣꯛꯄ ꯀꯦꯟꯗ꯭ꯔ ꯂꯝꯗꯝ ꯑꯃ ꯑꯣꯏꯃꯤꯟꯅꯁꯤ ꯍꯥꯏꯕꯁꯦ ꯑꯩ ꯍꯥꯏꯖꯒꯦ꯫ ꯑꯩꯅ ꯉꯥꯡꯊꯣꯛꯈꯤꯕꯗ ꯁꯣꯏꯈꯤ ꯂꯥꯟꯈꯤꯕ ꯌꯥꯎꯔꯒꯁꯨ ꯃꯌꯥꯝꯅ ꯉꯥꯛꯄꯤꯌꯨ꯫ ꯑꯗꯨꯒ ꯀꯔꯤꯒꯨꯝꯕ ꯂꯧꯁꯤꯟꯕ ꯌꯥꯕ ꯀꯥꯟꯅꯕ, ꯃꯁꯤ ꯂꯧꯁꯤꯟꯕꯗ ꯁꯣꯏꯗꯅꯃꯛꯀꯤ ꯑꯐꯕ ꯑꯣꯏꯒꯅꯤ ꯍꯥꯏꯅ ꯃꯗꯨꯒꯤ ꯋꯥꯍꯩꯁꯤꯡ ꯌꯥꯎꯔꯒꯗꯤ ꯂꯧꯁꯤꯟꯕꯤꯔꯣ, ꯆꯦꯠꯅ ꯏꯊꯥꯅꯨꯡꯗ ꯀꯣꯟꯁꯤꯟꯕꯤꯔꯣ꯫ ꯀꯣꯟꯁꯤꯟꯕꯤꯔꯒ ꯑꯩꯈꯣꯏ ꯂꯦꯝꯅ ꯃꯥꯡꯍꯟꯒꯨꯝꯁꯤ꯫ ꯏꯁꯥ ꯏꯊꯟꯗ ꯄꯣꯄꯤꯂꯥꯜꯅ ꯉꯥꯡꯉꯤꯗꯣ ꯆꯨꯝꯃꯤꯅꯦ ꯍꯥꯏꯅ ꯂꯩꯊꯣꯛꯀꯨꯝꯁꯤ꯫ ꯍꯣꯔꯦꯟ ꯌꯨꯝꯗ ꯍꯜꯂ ꯃꯇꯨꯡꯗ ꯏꯆꯥ ꯏꯁꯨ, ꯑꯩꯒꯤ ꯂꯩꯀꯥꯏꯗ ꯂꯩꯔꯤꯕ ꯃꯌꯥꯝꯗꯨꯗ ꯁꯟꯗꯣꯛꯁꯤ꯫ ꯑꯐꯕꯁꯤꯗꯤ ꯑꯩꯈꯣꯏ ꯁꯟꯗꯣꯛꯃꯤꯟꯅꯁꯦꯕꯀꯣ꯫ ꯑꯗꯨꯅ ꯃꯇꯥꯡꯁꯤꯗ ꯑꯩ ꯂꯣꯏꯁꯤꯟꯖꯒꯦ꯫ ꯁꯣꯏꯈꯤ ꯂꯥꯟꯈꯤꯕ ꯌꯥꯎꯔꯒꯁꯨ ꯃꯌꯥꯝꯅ ꯉꯥꯛꯄꯤꯌꯨ꯫ Thank you. ꯊꯥꯒꯠꯆꯔꯤ꯫